ꯄꯥꯡꯖꯩ꯫ ꯃꯔꯝ ꯑꯁꯤꯅ ꯃꯇꯦꯡ ꯄꯥꯡꯕꯤꯕꯒꯤ ꯊꯕꯛ ꯀꯔꯤꯒꯨꯝꯕ ꯈꯔ ꯃꯇꯦꯡ ꯄꯥꯡꯖꯒꯦ꯫ ꯃꯗꯨ ꯔꯥꯏꯇꯔꯁ ꯑꯣꯐ ꯐ꯭ꯔꯟꯠꯂꯥꯏꯟ ꯋꯥꯔꯤꯌꯔ ꯀꯟꯇꯦꯛ ꯇꯧꯕꯤꯔꯛꯏꯕ ꯐꯦꯃꯤꯂꯤ ꯃꯦꯝꯕꯔ ꯑꯄꯨꯟꯕꯒꯤꯅ ꯀꯩꯅꯣ ꯁꯦꯟꯅꯔꯛꯑꯦꯕ꯫ ꯍꯧꯈꯤꯕ ꯃꯦ 7ꯇꯒꯤ ꯆꯠꯂꯛꯄꯗꯨꯅ ꯉꯁꯤ ꯐꯥꯎꯕ ꯑꯁꯤꯗ ꯑꯩꯈꯣꯏ ꯃꯐꯝ 60 ꯆꯠꯄ ꯉꯝꯖꯔꯦ꯫ ꯑꯗꯨꯅ ꯑꯩꯈꯣꯏꯅ ꯄꯥꯟꯗꯝ ꯊꯝꯖꯔꯤꯕꯁꯤ ꯃꯐꯝ 100ꯅꯤ꯫ ꯑꯗꯨꯅ 100 ꯁꯨꯕ ꯃꯇꯝꯗ ꯑꯩꯈꯣꯏꯁꯨ ꯑꯃꯨꯛ ꯉꯁꯤꯒꯤ ꯁꯨꯃꯥꯏꯅ ꯃꯌꯥꯝ ꯄꯨꯟꯃꯤꯟꯅꯕꯒꯤ ꯊꯕꯛꯁꯤ ꯇꯧꯖꯒꯅꯤ꯫ ꯃꯇꯦꯡ ꯄꯥꯡꯕ ꯍꯥꯏꯁꯤ ꯃꯌꯥꯝꯅ ꯈꯪꯕꯤꯔꯤꯕꯗꯨꯅꯤ꯫ ꯃꯇꯦꯡ ꯄꯥꯡꯕ ꯍꯥꯏꯕꯁꯤꯒꯤ ꯂꯤꯃꯤꯠ ꯑꯃ ꯐꯥꯎꯕ ꯂꯩꯇꯦ꯫ ꯃꯇꯦꯡꯒꯤꯗꯃꯛꯇ ꯍꯧꯖꯤꯛꯁꯦ ꯑꯁꯨꯛꯀꯤ ꯃꯇꯤꯛ ꯇꯉꯥꯏ ꯐꯗꯕ ꯂꯩꯈ꯭ꯔꯦ꯫ ꯃꯅꯤꯄꯨꯔꯒꯤ ꯂꯣꯏꯖꯤꯡ ꯂꯣꯌꯥꯁꯤꯡ ꯑꯁꯤꯗ ꯇꯧꯔꯤꯕ ꯐꯤꯕꯝ ꯑꯁꯤ ꯑꯣꯟꯊꯣꯛꯅ ꯌꯦꯡꯕ ꯅꯨꯡꯉꯥꯏꯇꯦ꯫ ꯃꯌꯨꯝ ꯃꯀꯩ ꯃꯩꯅ ꯆꯥꯛꯈ꯭ꯔꯦ, ꯃꯆꯥꯛ ꯃꯔꯟ ꯑꯃꯠꯇ ꯂꯩꯇꯦ꯫ ꯑꯗꯨꯒ ꯃꯁꯥꯒꯤ ꯌꯨꯝꯗ ꯍꯧꯖꯤꯛꯁꯨ ꯍꯟꯖꯤꯟꯕ ꯉꯝꯗꯕ ꯃꯌꯥꯝ ꯑꯃ ꯂꯩꯔꯤ꯫ ꯃꯁꯤ ꯉꯁꯤꯃꯛꯁꯨ ꯔꯤꯂꯤꯐ ꯀꯦꯝꯞꯁꯤꯗ ꯃꯌꯥꯝ ꯑꯃ ꯂꯩꯔꯤꯕ ꯑꯁꯤꯅꯤ꯫ ꯑꯗꯨꯅ ꯑꯩꯈꯣꯏꯅ ꯅꯣꯡꯃꯩꯒꯤ ꯃꯈꯣꯜ ꯇꯥꯈꯤꯗꯕ, ꯕꯣꯝꯒꯤ ꯃꯈꯣꯜ ꯇꯥꯈꯤꯗꯕ ꯑꯣꯏꯇꯥꯔꯒꯁꯨ, ꯂꯥꯟ ꯑꯁꯤ ꯂꯣꯏꯔꯦ ꯍꯥꯏꯅ ꯍꯥꯏꯔꯒꯁꯨ, ꯑꯩꯈꯣꯏ ꯁꯥꯟꯇꯤ ꯍꯥꯏꯕ ꯆꯞ ꯆꯥꯕ ꯇꯪꯗꯨ ꯂꯩꯇꯥꯕ ꯍꯥꯏꯕꯗꯨꯗꯤ ꯍꯟꯖꯤꯜꯂꯛꯀꯗꯕ ꯃꯇꯝ ꯋꯥꯠꯂꯤ꯫ ꯃꯔꯝ ꯑꯁꯤꯅ ꯃꯇꯦꯡ ꯄꯥꯡꯕ ꯍꯥꯏꯕꯁꯤꯁꯨ ꯂꯦꯞꯇꯅ ꯄꯥꯡꯕꯒꯤ ꯇꯉꯥꯏ ꯐꯗꯕ ꯑꯃ ꯂꯩꯔꯤ꯫ ꯑꯗꯨꯅ ꯇꯣꯉꯥꯟ ꯇꯣꯉꯥꯟꯕ ꯂꯨꯞꯁꯤꯡꯅꯁꯨ ꯄꯥꯡꯉꯤ, ꯇꯣꯉꯥꯟ ꯇꯣꯉꯥꯟꯕ ꯃꯩꯔꯥ ꯄꯥꯏꯕꯤꯅ ꯑꯣꯏꯔꯣ, ꯑꯗꯨꯒ ꯒ꯭ꯔꯨꯞ ꯒ꯭ꯔꯨꯞꯁꯤꯡꯅꯁꯨ ꯃꯇꯦꯡ ꯄꯥꯡꯕꯒꯤ ꯊꯕꯛ ꯇꯧꯔꯤꯕ ꯑꯁꯤꯒꯤ ꯃꯊꯛꯇ ꯔꯥꯏꯇꯔꯁ ꯑꯣꯐ ꯃꯅꯤꯄꯨꯔꯅꯁꯨ ꯂꯦꯞꯇꯅ ꯃꯇꯦꯡꯁꯦ ꯄꯥꯡꯒꯦ ꯍꯥꯏꯕꯒꯤ ꯋꯥꯈꯜꯂꯣꯟꯗꯨꯅꯤ ꯑꯩꯈꯣꯏꯗ ꯂꯩꯖꯔꯤꯕ ꯑꯁꯤ꯫ ꯑꯁꯤꯒꯨꯝꯕ ꯑꯩꯈꯣꯏꯒꯤ ꯈꯣꯡꯆꯠ ꯑꯁꯤꯕꯨ ꯊꯥꯖꯕꯤꯔꯦ ꯍꯥꯏꯔꯒ, ꯃꯁꯤꯕꯨ ꯌꯥꯕꯤꯔꯦ ꯍꯥꯏꯔꯒ, ꯅ꯭ꯌꯨ ꯌꯣꯔꯛꯇ ꯂꯩꯕꯤꯔꯤꯕ North American Bangladesh Manipur Society ꯑꯁꯤꯅ ꯗꯣꯅꯦꯠ ꯇꯧꯕꯤꯔꯛꯄ ꯄꯣꯠꯂꯝꯁꯤꯡ ꯑꯁꯤ ꯉꯁꯤ ꯑꯩꯈꯣꯏꯅ ꯌꯦꯟꯊꯣꯛꯆꯕꯅꯤ꯫ ꯍꯥꯏꯔꯤꯕꯁꯤ ꯃꯈꯣꯏꯅ ꯅꯤꯡꯊꯝꯒ ꯃꯔꯤ ꯂꯩꯅꯕ ꯀꯝꯕꯜ, ꯑꯗꯨꯒ ꯑꯄꯤꯛꯄ ꯕ꯭ꯂꯥꯡꯀꯦꯠ ꯁꯤ ꯌꯦꯟꯊꯣꯛꯆꯕꯅꯤ꯫ ꯍꯥꯏꯔꯤꯕ ꯄꯣꯠ ꯑꯁꯦ ꯃꯈꯣꯏꯅ ꯊꯝꯕꯤꯔꯛꯄꯒꯤ ꯃꯇꯨꯡ ꯏꯟꯅꯗꯤ ꯃꯐꯝ ꯇꯔꯨꯛꯇ ꯌꯦꯟꯅꯅꯕ ꯊꯝꯕꯤꯔꯛꯄꯅꯤ꯫ ꯑꯗꯨꯕꯨ ꯔꯥꯏꯇꯔꯁ ꯑꯣꯐ ꯃꯅꯤꯄꯨꯔꯅꯁꯨ ꯀꯔꯤꯒꯨꯝꯕ ꯈꯔ ꯑꯉꯝꯕ ꯍꯥꯞꯆꯤꯜꯂꯦ ꯍꯥꯏꯔꯒ ꯃꯐꯝ 10ꯗ ꯅꯤꯡꯊꯝꯒꯤ ꯑꯣꯏꯕ ꯄꯣꯠꯂꯝꯁꯤꯡ ꯑꯁꯦ ꯌꯦꯟꯖꯒꯦ ꯍꯥꯏꯕꯒꯤ ꯑꯍꯥꯟꯕ ꯄꯥꯟꯗꯝ ꯊꯝꯃꯤ꯫ ꯑꯗꯨꯒ ꯃꯌꯥꯝ ꯍꯧꯖꯤꯛꯁꯨ ꯃꯇꯦꯡꯁꯨ ꯂꯦꯞꯇꯅ ꯄꯥꯡꯕꯤꯔꯛꯏ꯫ ꯑꯏꯕ ꯀꯌꯥꯅ ꯃꯇꯦꯡ ꯄꯥꯡꯉꯛꯏ, ꯇꯣꯉꯥꯟ ꯇꯣꯉꯥꯟꯕ ꯃꯩꯔꯥ ꯄꯥꯏꯕꯤꯒꯤ ꯂꯨꯞ ꯀꯌꯥꯅꯁꯨ ꯃꯇꯦꯡ ꯄꯥꯡꯕꯤꯔꯛꯏ꯫ ꯃꯔꯝ ꯑꯁꯤꯅ ꯅꯤꯡꯊꯝꯒꯤ ꯑꯣꯏꯕ ꯄꯣꯠꯁꯤꯡ ꯑꯁꯦ ꯑꯩꯈꯣꯏꯅ ꯂꯦꯞꯇꯅ ꯃꯇꯦꯡ ꯄꯥꯡꯕ ꯉꯝꯒꯅꯤ ꯍꯥꯏꯕꯒꯤ ꯊꯥꯖꯕꯁꯤ ꯑꯩꯈꯣꯏ ꯊꯝꯖꯩ꯫ ꯃꯌꯥꯝꯅ ꯈꯪꯕꯤꯔꯤꯗꯨꯅꯤ, ꯃꯇꯦꯡ ꯄꯥꯡꯕ ꯍꯥꯏꯕꯁꯦ ꯃꯁꯤꯗꯒꯤ ꯍꯦꯟꯕ ꯙꯔꯃ ꯑꯃ ꯂꯩꯇꯦ꯫ ꯑꯗꯨꯅ ꯃꯤꯌꯥꯝꯅ ꯑꯩꯈꯣꯏ ꯅꯣꯡꯃꯩꯒꯤ ꯃꯈꯣꯜ ꯇꯥꯗ꯭ꯔꯦ, ꯕꯣꯝꯒꯤ ꯃꯈꯣꯜ ꯇꯥꯗ꯭ꯔꯦ ꯍꯥꯏꯔꯒꯁꯨ ꯃꯇꯦꯡ ꯄꯥꯡꯕ ꯍꯥꯏꯕ ꯄꯣꯠ ꯑꯁꯤꯗ ꯂꯦꯞꯇꯅ ꯃꯇꯦꯡ ꯄꯥꯡꯅꯅꯕꯒꯤ ꯊꯧꯁꯤꯜ ꯊꯧꯔꯥꯡꯗꯤ ꯇꯧꯐꯝ ꯊꯣꯛꯏ ꯍꯥꯏꯕ ꯋꯥꯐꯝꯁꯤ ꯑꯩ ꯊꯝꯖꯅꯤꯡꯏ꯫ ꯑꯗꯨꯅ ꯔꯥꯏꯇꯔꯁ ꯑꯣꯐ ꯃꯅꯤꯄꯨꯔꯅ ꯉꯁꯤ ꯂꯦꯞꯇꯅ ꯃꯇꯦꯡ ꯄꯥꯡꯖꯕ ꯉꯝꯖꯔꯤꯕ ꯑꯁꯤ ꯀꯔꯤꯅꯣ? ꯑꯩꯈꯣꯏꯅ ꯍꯧꯗꯣꯛꯆꯕ ꯆꯦꯡ ꯃꯨꯠ ꯑꯍꯨꯝ, ꯍꯥꯏꯗꯤ ꯄꯨꯟꯁꯤ ꯆꯦꯡꯖꯦꯜ ꯍꯥꯏꯕꯁꯤ ꯑꯩꯈꯣꯏꯅ ꯃꯩꯔꯥ ꯄꯥꯏꯕꯤ ꯀꯌꯥꯒ ꯐꯝꯃꯤꯟꯅꯔꯕ ꯃꯇꯨꯡꯗ, ꯍꯥꯏꯔꯤꯕ ꯄꯨꯟꯁꯤ ꯆꯦꯡꯖꯦꯜꯁꯤ ꯑꯩꯈꯣꯏꯅ ꯀꯂꯦꯛ ꯇꯧꯔꯕ ꯃꯇꯨꯡꯗ ꯃꯗꯨꯒꯤ ꯄꯣꯠꯁꯤꯡꯁꯤ ꯊꯤꯟꯕ, ꯑꯗꯨꯒ ꯔꯥꯏꯇꯔꯁ ꯑꯣꯐ ꯃꯅꯤꯄꯨꯔꯒꯤ ꯂꯩꯕꯤꯔꯤꯕ ꯊꯧꯃꯤꯁꯤꯡ, ꯑꯗꯨꯒ ꯑꯩꯈꯣꯏꯕꯨ ꯅꯨꯡꯁꯤꯕꯤꯕ, ꯑꯩꯈꯣꯏꯕꯨ ꯊꯥꯖꯕꯤꯕ ꯃꯌꯥꯝꯅ ꯀꯠꯄꯤꯔꯛꯄ ꯈꯔ ꯑꯗꯨꯒ ꯂꯣꯏꯅꯅ ꯑꯩꯈꯣꯏꯅ ꯃꯇꯦꯡ ꯑꯁꯤ ꯉꯁꯤ ꯐꯥꯎ ꯂꯦꯞꯇꯅ ꯄꯥꯡꯖꯕ ꯉꯝꯖꯔꯤ꯫